ꯖꯨꯂꯥꯏ 31 ꯐꯥꯎꯕꯒꯤ ꯃꯅꯨꯡꯗ ꯃꯍꯩꯔꯣꯏꯁꯤꯡ ꯏꯟꯇꯔꯟ ꯇꯧꯍꯟꯕꯤꯌꯨ꯫ ꯃꯄꯥꯟꯗ ꯗꯣꯛꯇꯔ ꯇꯝꯂꯨꯕ ꯃꯍꯩꯔꯣꯏ 73ꯒꯤ ꯄꯨꯟꯁꯤ ꯃꯥꯡꯕ ꯌꯥꯕꯒꯤ ꯐꯤꯕꯝꯗ ꯂꯩꯔꯦ꯫ ꯏꯟꯗꯤꯌꯥꯒꯤ ꯋꯥꯡꯃꯗ ꯂꯩꯔꯤꯕ ꯑꯇꯣꯞꯄ ꯂꯩꯕꯥꯛꯁꯤꯡꯗ ꯗꯣꯛꯇꯔ ꯇꯝꯂꯨꯕ ꯃꯍꯩꯔꯣꯏ 73 ꯃꯔꯤ ꯂꯩꯅꯕ ꯑꯣꯊꯣꯔꯤꯇꯤ ꯑꯃꯗꯤ ꯂꯩꯉꯥꯛꯅ ꯃꯤꯠꯌꯦꯡ ꯆꯪꯕꯤꯗꯕꯗꯒꯤ ꯃꯈꯣꯏꯒꯤ ꯄꯨꯟꯁꯤ ꯃꯥꯡꯕ ꯌꯥꯕꯒꯤ ꯐꯤꯕꯝꯗ ꯂꯩꯔꯦ꯫ ꯃꯈꯣꯏꯒꯤ ꯄꯨꯟꯁꯤ ꯃꯥꯡꯗꯅꯕ ꯖꯨꯂꯥꯏ 31 ꯐꯥꯎꯕꯒꯤ ꯃꯅꯨꯡꯗ ꯁ꯭ꯇꯦꯠ ꯑꯁꯤꯗ ꯂꯩꯔꯤꯕ ꯂꯩꯉꯥꯛꯀꯤ ꯃꯦꯗꯤꯀꯦꯜ ꯏꯟꯁꯇꯤꯇ꯭ꯌꯨꯠꯁꯤꯡꯗ ꯏꯟꯇꯔꯟ ꯇꯧꯍꯟꯕꯤꯌꯨ ꯍꯥꯏꯅ ꯄꯥꯎꯆꯦ ꯑꯁꯤꯒꯤ ꯈꯨꯠꯊꯥꯡꯗ ꯑꯄꯤꯜ ꯇꯧꯔꯛꯂꯤ꯫ ꯑꯣꯖꯥ, ꯁꯤ ꯑꯣꯖꯥꯒꯤ ꯃꯣꯠ ꯄꯤꯕꯤꯌꯨ꯫ ꯑꯩꯈꯣꯏꯁꯤ, ꯂꯤꯔꯤꯟ, ꯑꯩꯈꯣꯏꯁꯤ ꯏꯁꯨ ꯈꯨꯗꯤꯡꯃꯛꯇꯀꯣ, ꯏꯁꯨ ꯈꯨꯗꯤꯡꯃꯛꯇ ꯑꯩꯈꯣꯏꯁꯦ ꯁꯝꯇꯥꯏꯝꯁ ꯑꯩꯈꯣꯏꯁꯦ ꯑꯗꯨꯝ ꯌꯥꯜꯂ ꯌꯥꯜꯂꯒ ꯑꯗꯨꯝ ꯂꯩꯕ, ꯑꯩꯈꯣꯏꯁꯦ ꯑꯗꯨꯝ ꯀꯩꯅꯣꯝꯃ ꯁꯨꯝ ꯂꯩꯔꯦ ꯑꯩꯈꯣꯏꯁꯦ꯫ ꯑꯗꯨꯅ ꯍꯧꯖꯤꯛ ꯂꯩꯔꯤꯕ ꯑꯩꯈꯣꯏꯒꯤ ꯏꯟꯇꯔꯟ ꯇꯧꯍꯟꯕꯤꯌꯣꯅ ꯉꯁꯤ ꯃꯍꯩꯔꯣꯏ ꯈꯔꯅ ꯍꯥꯏꯔꯛꯏꯕ ꯄꯣꯠꯁꯛꯁꯦ, ꯁꯤꯗ ꯅꯠꯇꯅ ꯑꯩꯈꯣꯏ ꯑꯇꯣꯞ ꯑꯇꯣꯞꯄ ꯏꯁꯨ ꯃꯆꯥ ꯃꯆꯥ ꯃꯌꯥꯝ ꯌꯥꯎꯔꯤ ꯄꯦꯄꯔꯁꯤꯡꯗꯀꯣ꯫ ꯌꯥꯎꯔꯤ꯫ ꯑꯩꯈꯣꯏ VDFꯀꯤꯁꯨ ꯈꯨꯠꯂꯥꯏ ꯊꯥꯗꯣꯛꯑꯅꯤ ꯄꯥꯎ ꯇꯥꯔꯦ꯫ ꯇꯥꯔꯦ꯫ ꯑꯗꯒꯤ ꯑꯩꯈꯣꯏꯒꯤ ꯑꯣꯖꯥꯁꯤꯡ ꯍꯥꯏꯇꯥꯔꯦꯀꯣ, ꯑꯩꯈꯣꯏꯒꯤ ꯄꯦꯟ ꯗꯥꯎꯟ ꯁ꯭ꯇ꯭ꯔꯥꯏꯛ ꯆꯠꯊꯅꯤꯅꯀꯣ, ꯑꯩꯈꯣꯏ ꯑꯣꯖꯥ ꯑꯩꯈꯣꯏꯒꯤ ꯀꯩꯅꯣ, ꯀꯣꯂꯦꯖꯀꯤ ꯂꯦꯛꯆꯔꯁꯤꯡ ꯍꯥꯏꯇꯥꯔꯦꯀꯣ, ꯑꯃꯁꯨ ꯌꯥꯎꯈꯤꯕ ꯃꯥꯜꯂꯤ ꯑꯩꯈꯣꯏ ꯁꯨꯝ ꯈꯪꯕ ꯃꯇꯝꯗ꯫ ꯌꯥꯎꯋꯦ꯫ ꯑꯗꯨꯅ ꯏꯁꯨꯁꯤ ꯑꯩꯈꯣꯏ ꯄꯤꯛꯈ꯭ꯔꯕ ꯂꯩꯕꯥꯛ ꯍꯥꯏꯇꯥꯔꯦꯀꯣ, ꯄꯤꯛꯈ꯭ꯔꯕ ꯂꯩꯕꯥꯛꯁꯤꯗ ꯂꯩꯔꯤꯕ ꯏꯁꯨꯁꯤ ꯇꯉꯥꯏ ꯐꯗꯅ ꯏꯖꯨꯀꯦꯁꯟꯒꯤ ꯂꯥꯏꯟꯗ ꯑꯣꯏꯔꯣ, ꯅꯠꯇ꯭ꯔꯒꯅ ꯉꯁꯥꯏꯒꯤ ꯃꯦꯗꯤꯀꯦꯜꯒꯤ ꯂꯥꯏꯟꯗ ꯑꯣꯏꯔꯣ, ꯅꯠꯇ꯭ꯔꯒꯅ ꯉꯁꯥꯏꯒꯤ ꯑꯦꯅꯤ ꯁꯦꯛꯁꯟ ꯈꯨꯗꯤꯡꯗ ꯂꯩꯔꯤꯕ ꯗꯤꯄꯥꯔꯠꯃꯦꯟ ꯋꯥꯏꯁꯀꯤ ꯂꯩꯔꯤꯕ ꯑꯩꯈꯣꯏ ꯏꯁꯨꯁꯤꯡꯁꯦ ꯑꯩꯈꯣꯏ ꯁ꯭ꯋꯥꯏ ꯑꯦꯔꯤꯌꯥꯁꯤꯗꯅꯤ ꯑꯩꯈꯣꯏꯅ ꯉꯁꯥꯏꯒꯤ ꯂꯩꯔꯤꯕ ꯕ꯭ꯌꯨꯔꯣꯀ꯭ꯔꯦꯠ ꯑꯣꯐꯤꯁꯥꯔꯁꯤꯡ, then ꯑꯃꯅ ꯂꯩꯔꯤꯕ ꯉꯁꯥꯏꯒꯤ ꯑꯉꯝ ꯑꯊꯧ ꯍꯥꯏꯇꯥꯔꯦꯀꯣ, ꯃꯌꯥꯝꯒꯤ ꯐꯖꯅ ꯀꯣꯛ ꯐꯖꯅ ꯆꯨꯡꯁꯤꯟꯅꯕꯤꯔꯀꯥꯟꯗ ꯃꯣꯏꯅ ꯆꯥꯔꯤꯕ ꯇꯣꯂꯣꯞ, ꯃꯣꯏꯅ ꯐꯪꯉꯤꯕ ꯇꯣꯂꯣꯞ ꯃꯌꯥꯝꯁꯤ, ꯁꯤꯒꯨꯝꯕ ꯃꯌꯥꯝ ꯍꯥꯏꯇꯥꯔꯦ, ꯏꯁꯨꯁ ꯃꯌꯥꯝꯁꯤ ꯇꯉꯥꯏ ꯐꯗꯅ ꯑꯩꯈꯣꯏ ꯁꯣꯜꯞ ꯇꯧꯕ ꯌꯥꯕ, ꯃꯇꯦꯡ ꯄꯥꯡꯕ ꯌꯥꯕ, ꯍꯣꯠꯅꯕꯤꯕ ꯌꯥꯕ, ꯇꯧꯕꯤꯕ ꯌꯥꯕ ꯃꯌꯥꯝꯁꯤ, ꯁꯤꯒꯨꯝꯕ ꯃꯌꯥꯝꯁꯤ ꯃꯇꯝ ꯃꯇꯝꯒꯤ ꯌꯦꯡꯕꯤꯔꯀꯥꯟꯗ ꯇꯧꯕꯤꯔꯅꯕꯗꯨ ꯄꯣꯠꯇꯨꯒꯤꯗꯃꯛꯇ ꯃꯊꯧ ꯇꯧꯅꯅꯕ ꯊꯝꯃꯤꯅꯤ ꯍꯥꯏꯇꯥꯔꯦꯀꯣ꯫ ꯑꯗꯨꯅ ꯍꯧꯖꯤꯛꯁꯦ ꯑꯇꯣꯞ ꯑꯇꯣꯞꯄ ꯑꯣꯐꯤꯁꯥꯔꯁꯤꯡꯗꯤ ꯍꯧꯖꯤꯛ 7 ꯄꯦ ꯀꯩꯅꯣ ꯂꯥꯛꯈꯤꯕꯗꯒꯤ, ꯑꯩꯈꯣꯏꯒꯤ 7 ꯄꯦ ꯀꯃꯤꯁꯟ ꯂꯥꯛꯈꯤꯕꯗꯒꯤ ꯇꯣꯂꯣꯞ ꯀꯥꯛꯁꯦ ꯉꯁꯥꯏ ꯑꯥ ꯌꯧꯁꯨ ꯌꯧꯅꯔꯦꯕ ꯄ꯭ꯔꯃꯥꯅꯤꯀꯣ꯫ ꯑꯗꯨ ꯇꯧꯕꯇꯕꯨ ꯑꯩꯈꯣꯏ ꯍꯥꯏꯅꯤꯡꯉꯤꯗꯅ, ꯆꯥꯕꯤꯌꯨ, ꯇꯧꯕꯤꯌꯨ, ꯀꯩꯁꯨ ꯀꯥꯏꯗꯦ, ꯃꯣꯏꯁꯨ ꯌꯥꯝ ꯋꯥꯅ ꯍꯣꯠꯅꯖꯔꯤꯕꯅꯤꯀꯣ꯫ ꯑꯗꯣ ꯁꯤꯒꯨꯝꯕ ꯏꯁꯨ ꯃꯆꯥ ꯃꯆꯥ ꯃꯆꯥ, then ꯑꯃꯅ ꯃꯤꯒꯤ ꯀꯦꯔꯤꯌꯔ, ꯂꯥꯏꯐ, ꯁꯤꯒꯨꯝꯕ ꯃꯌꯥꯝꯁꯤ ꯇꯉꯥꯏ ꯐꯗꯅ ꯀꯃꯥꯏꯅ ꯃꯁꯤ ꯑꯩꯈꯣꯏ ꯃꯇꯦꯡ ꯄꯥꯡꯁꯤꯟꯕ ꯌꯥꯒꯗꯒꯦ, ꯀꯃꯥꯏꯅ ꯃꯁꯤ ꯁꯦꯝꯕꯤꯕ ꯌꯥꯒꯗꯒꯦ, ꯀꯃꯥꯏꯅ ꯃꯁꯤ ꯇꯧꯕꯤꯕ ꯌꯥꯒꯗꯒꯦ ꯍꯥꯏꯕꯁꯦ ꯃꯁꯤ ꯈꯟꯕ ꯑꯃ ꯆꯪꯉꯦꯕꯀꯣ꯫ ꯃꯥꯅꯦ꯫ ꯁꯤꯗ ꯅꯠꯇꯦ, ꯑꯩꯈꯣꯏꯒꯤ ꯂꯩꯔꯤꯕ ꯍꯣꯁꯄꯤꯇꯥꯂꯤꯇꯤ ꯃꯌꯥꯝꯁꯤꯁꯨꯅꯦ, ꯑꯩꯈꯣꯏ ꯁꯤꯗ ꯑꯩꯈꯣꯏꯒꯤ ꯁꯥꯇ꯭ꯔꯁꯤꯡꯒꯤ, ꯃꯍꯩꯔꯣꯏꯁꯤꯡꯒꯤ ꯇꯉꯥꯏ ꯐꯗꯅ ꯃꯣꯏꯒꯤ ꯀꯦꯔꯤꯌꯔꯒꯤꯅꯤꯀꯣ ꯁꯤꯅꯀꯣ꯫ ꯃꯥꯅꯦ, ꯑꯗꯣ ꯃꯥꯅꯦ꯫ ꯑꯩꯈꯣꯏꯅ ꯁꯨꯝ ꯌꯦꯡꯖꯕ ꯃꯇꯝꯗ ꯔꯤꯝꯁꯁꯨ ꯃꯉꯥꯏ, ꯖꯦꯅꯤꯝꯁꯁꯨ ꯃꯉꯥꯏ, ꯍꯣꯁꯄꯤꯇꯥꯜꯁꯤꯡꯁꯤ ꯇꯉꯥꯏ ꯐꯗꯅ ꯑꯩꯈꯣꯏꯒꯤ ꯄ꯭ꯔꯖꯥꯁꯤꯡꯁꯤꯅ ꯂꯥꯌꯦꯡꯕ ꯆꯠꯄ ꯃꯇꯝꯗ, ꯍꯣꯏ, ꯁꯥꯔꯚꯤꯁꯁꯤ ꯂꯣꯏꯅꯃꯛ ꯃꯤ ꯈꯨꯗꯤꯡꯃꯛ ꯄꯦꯜꯍꯟꯕꯗꯤ ꯉꯝꯕ ꯅꯠꯇꯦꯀꯣ꯫ ꯑꯗꯨ ꯑꯣꯏꯔꯒꯁꯨ ꯃꯤꯑꯣꯏꯕꯒꯤ ꯋꯥꯍꯩ ꯋꯥꯇꯥ ꯍꯥꯏꯕꯗꯤ ꯂꯩꯗꯅꯀꯣ꯫ ꯃꯥꯅꯦ꯫ ꯋꯥꯍꯩ ꯋꯥꯇꯥꯁꯦ ꯀꯃꯥꯏꯅ ꯇꯧꯒꯦꯕ, ꯑꯩꯈꯣꯏꯒꯤ ꯍꯣꯁꯄꯤꯇꯥꯜꯗ ꯂꯥꯛꯄꯁꯤꯗꯕꯨ ꯑꯩꯈꯣꯏ VIP ꯅꯠꯇꯦꯗꯅ ꯂꯥꯛꯏꯁꯤꯡꯁꯤꯀꯣ꯫ ꯅꯣꯡꯃꯒꯤ ꯁꯨꯔ ꯆꯥꯕ, ꯅꯣꯡꯃꯒꯤ ꯉꯁꯥꯏꯒꯤ, ꯑꯗꯨꯗ ꯏꯐ ꯍꯣꯁꯄꯤꯇꯥꯜꯁꯦ ꯀꯥꯏ ꯂꯩꯒꯦ ꯈꯪꯗꯕ ꯃꯤꯁꯨ ꯑꯗꯨꯝ ꯌꯥꯎꯔꯤꯅꯦꯕ, ꯑꯩꯈꯣꯏ ꯄ꯭ꯔꯖꯥꯁꯤꯡꯁꯤꯀꯣ꯫ ꯄꯤꯛꯆꯔꯁꯨ ꯃꯅꯤꯄꯨꯔ ꯃꯅꯨꯡꯗ ꯂꯩꯔꯤꯁꯤꯡ ꯍꯥꯏꯇꯥꯔꯦꯀꯣ꯫ ꯑꯗꯨꯅ ꯌꯥꯝ ꯋꯥꯅ ꯍꯣꯁꯄꯤꯇꯥꯜ ꯂꯥꯛꯀꯥꯟꯗ ꯉꯁꯥꯏꯒꯤ ꯈꯤꯇꯪ ꯃꯇꯦꯡ ꯄꯥꯡꯕꯤꯅꯕ ꯅꯠꯇ꯭ꯔꯒꯅ ꯀꯔꯤꯒꯨꯝꯕ ꯈꯔ ꯔꯤꯀ꯭ꯋꯦꯁ ꯇꯧꯕ ꯃꯇꯝꯗ ꯂꯩꯔꯝꯃꯤꯕ ꯁ꯭ꯇꯥꯐꯁꯤꯡꯗꯨꯒꯤ ꯃꯔꯛꯇꯒꯤ ꯂꯣꯏꯅꯃꯛꯁꯨ ꯍꯥꯏꯖꯔꯣꯏ꯫ ꯍꯣꯏ꯫ ꯀꯣ, ꯂꯣꯏꯅꯃꯛꯇꯤ ꯑꯩꯈꯣꯏꯅ ꯎꯗꯦꯀꯣ꯫ ꯑꯗꯨꯅ ꯀꯅꯥꯒꯨꯝꯕ ꯈꯔꯗꯤ ꯉꯁꯥꯏꯒꯤ ꯃꯥꯒꯤ ꯕꯤꯍꯦꯕ, ꯃꯥꯒꯤ ꯃꯦꯟꯇꯥꯂꯤꯇꯤ, ꯃꯥꯒꯤ ꯃꯑꯣꯡ ꯃꯇꯧꯁꯤ ꯉꯁꯥꯏ ꯀꯔꯤ ꯍꯥꯏꯅꯤ, ꯊꯋꯥ ꯁꯥꯗꯕ, ꯑꯗꯒꯤ ꯉꯁꯥꯏꯒꯤ ꯍꯦꯟꯅ ꯑꯅꯥꯕ ꯄꯨꯔꯛꯏꯕ ꯃꯤꯁꯤꯡꯗꯨꯒꯤ ꯑꯣꯏꯕ ꯊꯃꯣꯏꯗ ꯍꯦꯟꯅ ꯉꯁꯥꯏꯒꯤ, ꯅꯨꯡꯉꯥꯏꯇꯕ꯫ ꯃꯩꯆꯥꯛ ꯄꯤꯕ ꯍꯥꯏꯇꯥꯔꯦꯀꯣ, ꯅꯨꯡꯉꯥꯏꯍꯟꯗꯕ ꯑꯗꯨꯒꯨꯝꯕ ꯑꯗꯨꯝ ꯊꯣꯛꯇꯧꯔꯗꯤ ꯍꯥꯏꯇꯥꯔꯦꯀꯣ꯫ ꯁꯤꯒꯨꯝꯕ ꯃꯌꯥꯝꯁꯤꯡꯁꯤ ꯑꯩ ꯍꯥꯏꯅ ꯁꯤꯁꯇꯦꯝ ꯑꯃꯅ ꯐꯖꯅ ꯕꯥꯎꯟ ꯇꯧꯕꯤꯔꯀꯥꯟꯗ ꯂꯩꯔꯤꯕ ꯉꯁꯥꯏꯒꯤ ꯑꯩꯈꯣꯏꯒꯤ ꯕ꯭ꯌꯨꯔꯣꯀ꯭ꯔꯦꯠ ꯑꯣꯐꯤꯁꯥꯔꯁꯤꯡꯁꯤꯅ ꯃꯔꯝ ꯆꯥꯅ ꯆꯥꯅ ꯑꯩꯈꯣꯏꯒꯤ ꯂꯩꯔꯤꯕ ꯏꯁꯨ ꯃꯆꯥ ꯃꯆꯥꯁꯤꯡꯁꯦ, ꯏꯁꯨ ꯃꯆꯥ ꯃꯆꯥꯁꯤꯡꯁꯤ ꯇꯉꯥꯏ ꯐꯗꯅ ꯑꯩꯈꯣꯏ, ꯍꯥꯏꯗꯤ ꯒꯚꯔꯟꯃꯦꯟ ꯑꯃ ꯂꯩꯔꯤꯕꯅꯤꯅ ꯃꯥꯏ ꯇꯧꯐꯝ ꯊꯣꯛꯄ ꯃꯌꯥꯝꯁꯤꯡꯁꯦ ꯑꯩꯈꯣꯏꯅ ꯃꯇꯝ ꯆꯥꯅ ꯆꯥꯅ ꯃꯤꯒꯤ ꯀꯦꯔꯤꯌꯔ, ꯃꯤꯒꯤ ꯂꯥꯏꯐ ꯃꯌꯥꯝꯁꯤꯡꯁꯦ ꯑꯩꯈꯣꯏ ꯁꯣꯛꯇꯅꯕꯒꯤꯗꯃꯛꯇ ꯑꯩꯈꯣꯏ ꯀꯨꯞꯅ ꯌꯦꯡꯕ ꯑꯃ ꯆꯪꯉꯦ ꯍꯥꯏꯇꯥꯔꯦꯀꯣ꯫ ꯑꯗꯨꯅ ꯃꯁꯤ ꯃꯇꯝ ꯃꯇꯝꯒꯤ ꯂꯩꯔꯤꯕ ꯃꯥꯒꯤ ꯕꯤꯚꯥꯒ, ꯗꯤꯄꯥꯔꯠꯃꯦꯟꯁꯤꯡꯁꯤꯅ ꯍꯥꯏꯇꯥꯔꯦꯀꯣ, ꯗꯤꯄꯥꯔꯠꯃꯦꯟꯁꯤꯡꯁꯤꯅ ꯃꯁꯤꯒꯤ ꯂꯩꯔꯤꯕ ꯗꯤꯄꯥꯔꯠꯃꯦꯟꯒꯤ ꯑꯣꯐꯤꯁꯥꯔꯁꯤꯡꯁꯤꯅ ꯃꯁꯤꯒꯤ ꯃꯇꯝ ꯃꯇꯝꯒꯤ ꯂꯩꯔꯤꯕ ꯗꯥꯏꯇ, ꯔꯦꯁꯄꯣꯟꯁꯤꯕꯤꯂꯤꯇꯤꯁꯤ ꯈꯔ ꯂꯧꯕꯤꯔꯀꯥꯟꯗ ꯃꯌꯥꯝꯁꯤꯒꯤ ꯑꯣꯏꯕ ꯀꯩꯅꯣꯁꯦ ꯑꯩꯈꯣꯏ ꯃꯇꯝ ꯃꯇꯝ ꯈꯔ ꯁꯣꯜꯕ ꯇꯧꯅꯕ ꯍꯣꯠꯅꯕꯤꯔꯒꯗꯤꯀꯣ, ꯍꯣꯏ꯫ ꯈꯔ ꯃꯈꯩ ꯆꯥꯡ ꯍꯟꯊꯅꯤ꯫ ꯑꯗꯨ ꯅꯠꯇꯗꯅ ꯉꯁꯥꯏ ꯑꯩꯈꯣꯏ ꯌꯥꯅ ꯌꯥꯅꯕ, ꯌꯥꯅ ꯌꯥꯅꯕ ꯃꯇꯝ ꯂꯦꯟꯕ, ꯌꯥꯅ ꯌꯥꯅꯕ ꯃꯇꯝ ꯂꯦꯟꯕ, ꯑꯩꯈꯣꯏ ꯌꯥꯝ ꯅꯨꯡꯉꯥꯏꯇꯕꯁꯤ ꯃꯅꯤꯄꯨꯔꯗ ꯊꯥꯗꯔꯛꯄ ꯐꯟꯗ ꯑꯩꯈꯣꯏꯒꯤ UC ꯄꯤꯕ ꯉꯝꯗꯗꯅ ꯐꯟ ꯈꯔ ꯍꯟꯈ꯭ꯔꯦ ꯀꯥꯏꯅ ꯍꯥꯏꯕꯁꯨ ꯑꯗꯨꯝ ꯌꯥꯎꯔꯤꯅꯤꯗꯅ ꯄ꯭ꯔꯃꯥꯅꯤꯀꯣ꯫ ꯍꯣꯏ꯫ ꯑꯗꯣ ꯐꯟ ꯁꯤꯖꯤꯟꯅꯕ ꯍꯩꯔꯣꯏꯗꯕ, ꯐꯟ ꯁꯤꯖꯤꯟꯅꯕ ꯍꯩꯇ꯭ꯔꯒꯗꯤ ꯀꯃꯥꯏꯅ ꯑꯣꯐꯤꯁꯥꯔ ꯑꯣꯏꯕ ꯍꯥꯏꯕ ꯀꯣꯏꯁꯟ ꯂꯥꯛꯇꯣꯔꯦꯕ ꯂꯥꯁꯇꯀꯣ꯫ ꯑꯗꯨꯅ ꯋꯥꯠꯑꯦꯚꯔ ꯐꯟ ꯏꯟꯗꯤꯌꯥꯒꯤ ꯃꯅꯤꯄꯨꯔꯒꯤ ꯀꯥꯟꯅꯅꯕꯒꯤꯗꯃꯛꯇ, ꯃꯅꯤꯄꯨꯔꯗ ꯁꯤꯖꯤꯟꯅꯅꯕꯒꯤꯗꯃꯛꯇ ꯊꯥꯗꯔꯛꯄ ꯐꯟ ꯃꯌꯥꯝꯁꯤꯡꯁꯤꯗꯤ ꯑꯩꯈꯣꯏꯅ ꯍꯥꯏꯖꯅꯤꯡꯕ ꯐꯖꯅ ꯃꯗꯨ ꯌꯨꯇꯤꯂꯥꯏꯁ ꯇꯧꯕꯤꯔꯀꯥꯟꯗ ꯀꯣ, ꯊꯥꯗꯔꯤꯕ ꯐꯟꯗꯨꯗꯒꯤ ꯍꯦꯟꯅ ꯃꯔꯥꯡ ꯀꯥꯏꯅ ꯂꯧꯔꯀꯥꯟꯗ, ꯂꯧꯅꯕ ꯍꯣꯠꯅꯔꯀꯥꯟꯗ ꯑꯩꯈꯣꯏ ꯃꯤꯌꯥꯝꯗ ꯀꯣ, ꯍꯦꯟꯅ ꯃꯗꯨꯒꯤ ꯗꯤꯕꯂꯞꯃꯦꯟ ꯅꯠꯇ꯭ꯔꯒꯅ ꯃꯗꯨꯒꯤ ꯈꯨꯗꯣꯡꯆꯥꯕ ꯄꯤꯅꯕ ꯍꯣꯠꯅꯅꯕ ꯁꯤꯟꯕꯤꯒꯗꯧꯕꯅꯦꯕꯀꯣ꯫ ꯑꯗꯨꯅ ꯉꯁꯥꯏꯒꯤ ꯁꯝꯇꯥꯏꯝꯁ UC ꯊꯥꯕ ꯉꯝꯗꯗꯅ ꯑꯩꯈꯣꯏ ꯐꯟ ꯑꯃꯨꯛ ꯍꯟꯈ꯭ꯔꯦ, ꯁꯤꯖꯤꯟꯅꯕ ꯉꯝꯗ꯭ꯔꯦ ꯀꯥꯏꯅ ꯇꯧꯕ ꯀꯥꯡꯕꯨꯁꯨ ꯑꯗꯨꯝ ꯌꯥꯎꯕꯅꯤ, ꯌꯥꯎꯗꯕꯗꯤ ꯌꯥꯎꯏꯀꯣ꯫ ꯍꯣꯏ, ꯑꯣꯖꯥ꯫ ꯑꯗꯨꯅ ꯁꯤꯒꯨꯝꯕ ꯃꯌꯥꯝꯁꯤꯡꯁꯦ ꯑꯩꯈꯣꯏ ꯏꯁꯨꯁꯦ ꯑꯃꯠꯇ ꯅꯠꯇꯦꯀꯣ, ꯏꯁꯨꯁꯦ ꯅꯩꯁꯜꯂꯒ ꯂꯩꯔꯤꯕ ꯏꯁꯨ ꯃꯌꯥꯝꯁꯤꯡꯁꯦ ꯃꯥ ꯃꯥꯒꯤ ꯁꯤ ꯀꯩꯁꯨ ꯍꯦꯟꯅ ꯑꯋꯥꯕꯁꯨ ꯅꯠꯇꯦ ꯀꯩꯅꯣ꯫ ꯑꯗꯨꯗꯤ ꯍꯣꯝ, ꯀꯩꯅꯣ, ꯃꯦꯗꯤꯀꯦꯜ ꯗꯤꯄꯥꯔꯠꯃꯦꯟ ꯍꯥꯏꯔꯣ, ꯑꯣꯏꯔꯤꯅꯤꯀꯣ꯫ ꯃꯥꯒꯤ ꯂꯩꯕꯤꯔꯤꯕ ꯗꯥꯏꯔꯦꯛꯇꯔ, ꯀꯃꯤꯁꯅꯔ, ꯑꯗꯒꯤ ꯂꯩ, ꯃꯥꯒꯤ ꯔꯤꯂꯦꯇꯦꯠ, ꯀꯣꯔꯤꯂꯦꯇꯦꯠ ꯂꯩꯔꯤꯕ MLA ꯃꯟꯇ꯭ꯔꯤ ꯃꯌꯥꯝꯁꯤꯡꯗꯨꯒ ꯇꯧꯔꯒ ꯑꯗꯨꯝ ꯐꯅꯅꯕ ꯍꯣꯠꯅꯕ ꯍꯥꯏꯁꯤ ꯑꯗꯨꯝ ꯑꯔꯥꯏꯕ ꯊꯕꯛꯅꯤ ꯍꯥꯏꯇꯥꯔꯦꯀꯣ꯫ ꯍꯣꯏ꯫ ꯑꯗꯨꯕꯨ ꯇꯉꯥꯏ ꯐꯗꯅ ꯃꯥꯒꯤ ꯑꯦꯔꯤꯌꯥꯗ ꯀꯣꯛ ꯈꯔ ꯊꯥꯗꯕꯤꯅꯕ ꯆꯪꯉꯤ꯫ ꯑꯗꯒꯤ then ꯍꯣꯔꯇꯤꯒꯤ ꯍꯥꯏꯔꯣ, ꯑꯦꯒ꯭ꯔꯤꯒꯤ ꯍꯥꯏꯔꯣ, ꯑꯗꯒꯤ then ꯑꯃꯅ ꯉꯁꯥꯏꯒꯤ ꯏꯖꯨꯀꯦꯁꯟꯒꯤ ꯍꯥꯏꯔꯣ, ꯑꯦꯅꯤ ꯂꯩꯔꯤꯕ ꯗꯤꯄꯥꯔꯠꯃꯦꯟ ꯈꯨꯗꯤꯡꯃꯛꯁꯤ ꯃꯥ ꯃꯥꯒꯤ ꯁꯦꯛꯁꯟ ꯑꯣꯐꯤꯁꯥꯔ ꯊꯝꯗꯅ, ꯑꯗꯒꯤ ꯗꯥꯏꯔꯦꯛꯇꯔ ꯊꯝꯗꯅ, ꯀꯃꯤꯁꯅꯔ ꯊꯝꯗꯅ, ꯃꯥꯒꯤ ꯂꯩꯅꯔꯤꯕ ꯃꯌꯥꯝꯁꯤꯡꯁꯤ ꯐꯅꯅꯕꯒꯤꯗꯃꯛꯇ ꯍꯣꯠꯅꯅꯕ ꯂꯩꯔꯣ ꯍꯥꯏꯅ ꯇꯣꯂꯣꯞ ꯆꯥꯎ ꯆꯥꯎ ꯄꯤ ꯊꯝꯃꯕ ꯉꯥꯛꯇꯅꯦ ꯍꯥꯏꯇꯥꯔꯦ, ꯄ꯭ꯔꯃꯥꯅꯤꯀꯣ꯫ ꯑꯗꯨꯅ ꯑꯗꯨꯒꯤ ꯗꯤꯄꯥꯔꯠꯃꯦꯟꯗ ꯂꯥꯛꯏꯕ ꯑꯍꯣꯕ, ꯂꯥꯛꯏꯕꯁꯤꯡꯗꯨꯒꯤ ꯄ꯭ꯔꯣꯕ꯭ꯂꯦꯝ ꯂꯥꯛꯏꯕꯁꯤꯡꯗꯨ ꯅꯠꯇꯕ, ꯑꯅꯧꯕ ꯃꯦꯀꯥꯅꯤꯖꯝ, ꯑꯅꯧꯕ ꯃꯦꯊꯠ ꯃꯌꯥꯝ ꯁꯤꯖꯤꯟꯅꯗꯅ ꯍꯥꯟꯅꯒꯤ ꯂꯩꯔꯝꯕ ꯄꯣꯠꯇꯨꯒꯤ ꯑꯅꯧꯕ ꯀꯔꯤ ꯍꯥꯞꯆꯤꯜꯂꯀꯥꯟꯗ ꯍꯦꯟꯅ ꯆꯥꯎꯈꯠꯀꯗꯒꯦ ꯍꯥꯏꯕꯁꯤꯁꯨ ꯈꯟꯕ ꯑꯃ ꯆꯪꯉꯦ ꯍꯥꯏꯇꯥꯔꯦ, ꯄ꯭ꯔꯃꯥꯅꯤꯀꯣ꯫ ꯑꯗꯨꯅ ꯈꯔ ꯁꯥꯡꯅ ꯎꯕ ꯑꯃ ꯆꯪꯉꯤ, ꯍꯣꯠꯅꯃꯤꯟꯅꯕ ꯑꯃ ꯆꯪꯉꯤ꯫ ꯑꯗꯨꯅ ꯁ꯭ꯋꯥꯏ ꯑꯦꯔꯤꯌꯥ ꯌꯧꯁꯤꯜꯂꯛ ꯇꯥꯔꯒꯗꯤ ꯑꯩꯈꯣꯏ ꯊꯃꯣꯏ ꯁꯦꯡꯕ ꯍꯥꯏꯇꯥꯔꯦꯀꯣ, ꯑꯗꯨꯒꯨꯝꯕ ꯊꯃꯣꯏ ꯁꯦꯡꯕ ꯉꯁꯥꯏꯒꯤ ꯑꯣꯐꯤꯁꯥꯔꯁ ꯈꯔ ꯆꯪꯕ ꯃꯊꯧ ꯇꯥꯏꯀꯣ꯫ ꯑꯗꯨꯅ ꯃꯣꯏ ꯈꯔ ꯊꯃꯣꯏ ꯁꯦꯡꯕ ꯈꯔ ꯂꯥꯛꯑꯀꯥꯟꯗ, ꯂꯩꯔꯀꯥꯟꯗ, ꯌꯥꯝꯃꯀꯥꯟꯗ ꯀꯣ, ꯁꯤꯒꯨꯝꯕ ꯏꯁꯨ ꯃꯌꯥꯝꯁꯤ ꯀꯣꯛꯄ ꯉꯝꯒꯅꯤ ꯍꯥꯏꯕ ꯊꯝꯖꯒꯦ꯫ ꯑꯗꯨꯅ ꯁꯤꯒꯨꯝꯕ ꯃꯍꯩꯔꯣꯏ ꯉꯁꯥꯏꯒꯤ ꯃꯄꯥꯟꯗ ꯇꯧꯕ ꯇꯝꯂꯨꯔꯒ ꯂꯩꯔꯤꯕ ꯃꯍꯩꯔꯣꯏ 73ꯒꯤ ꯃꯥꯒꯤ ꯄꯨꯟꯁꯤ ꯃꯥꯡꯕ ꯌꯥꯕꯒꯤ ꯐꯤꯕꯝ ꯂꯩꯔꯦ ꯍꯥꯏꯔꯤꯁꯦ, ꯃꯁꯤ ꯃꯥꯡꯍꯟꯖꯅꯤꯡꯗꯦ ꯀꯣ꯫ ꯍꯥꯏꯗꯤ ꯁꯤꯒꯨꯝꯕ ꯌꯥꯝ ꯋꯥꯅ ꯀꯣ, ꯂꯥꯏꯐ ꯑꯃ, ꯃꯥꯒꯤ ꯀꯦꯔꯤꯌꯔ ꯑꯃ ꯁꯦꯝꯒꯠꯆꯔꯀꯥꯟꯗ ꯉꯁꯥꯏꯒꯤ ꯃꯥꯡꯕ ꯌꯥꯕꯒꯤ ꯂꯝꯕꯤ ꯂꯥꯛꯇꯥꯔꯒꯗꯤ ꯃꯗꯨ ꯇꯧꯍꯟꯕꯤꯗꯅꯕ, ꯃꯗꯨ ꯂꯩꯉꯥꯛꯅ ꯃꯔꯤ ꯂꯩꯅꯕꯁꯤꯡꯅ ꯌꯦꯡꯁꯤꯟꯕꯤꯔꯀꯥꯟꯗ ꯃꯣꯏ ꯀꯦꯔꯤꯌꯔ ꯀꯟꯕꯤꯅꯕ ꯍꯥꯏꯇꯥꯔꯦꯀꯣ, ꯀꯟꯕꯤꯅꯕ, ꯑꯗꯒꯤ ꯃꯔꯤ ꯂꯩꯅꯕ ꯑꯦꯅꯤ ꯏꯁꯨ ꯃꯆꯥ ꯃꯆꯥ ꯃꯌꯥꯝꯁꯤꯡꯁꯦ ꯃꯥ ꯃꯥꯒꯤ ꯂꯩꯔꯤꯕ ꯉꯁꯥꯏꯒꯤ ꯁꯦꯛꯁꯟ ꯗꯤꯄꯥꯔꯠꯃꯦꯟꯁꯤꯡꯗꯨꯅ ꯃꯗꯨ ꯀꯨꯞꯅ ꯈꯟꯅꯕꯤꯔꯀꯥꯟꯗ ꯏꯁꯨ ꯃꯆꯥ ꯃꯆꯥꯁꯤꯡꯁꯦ ꯊꯣꯛꯇꯅꯕ, ꯍꯦꯟꯅ ꯗꯤꯕꯂꯞꯃꯦꯟ ꯑꯣꯏꯕ ꯑꯗꯨꯒꯨꯝꯕ ꯁ꯭ꯇꯦꯠ ꯑꯃ ꯂꯩꯅꯅꯕꯒꯤ ꯄꯣꯠꯇꯣ ꯑꯃ ꯇꯥꯍꯟꯖꯅꯤꯡꯉꯦ ꯑꯩꯈꯣꯏꯅ ꯊꯝꯖꯒꯦ꯫